ꯑꯁꯂꯥꯃꯨ ꯑꯂꯥꯏꯀꯨꯝ꯫ ꯃꯌꯥꯝ ꯅꯨꯡꯉꯥꯏꯔꯝꯒꯅꯤ ꯍꯥꯏꯅ ꯈꯟꯖꯩ꯫ ꯍꯧꯖꯤꯛꯇ ꯗ꯭ꯌꯨꯇꯤꯗꯩ ꯀꯨꯝꯊꯔꯛꯏꯕꯅꯤ ꯏꯇꯥꯎ ꯃꯌꯥꯝ꯫ ꯑꯗꯨ ꯃꯌꯥꯝꯒꯤ ꯏ ꯄꯥꯎꯁꯤ ꯂꯧꯒꯦ ꯍꯥꯏꯅ ꯊꯣꯛꯆꯔꯛꯄꯅꯤ꯫ ꯀꯔꯤ ꯀꯔꯝꯅꯣ ꯃꯌꯥꯝ ꯇꯔꯥ ꯑꯩꯒꯤ ꯅꯨꯡꯁꯤꯖꯔꯕ ꯂꯥꯛꯀꯅꯤ ꯂꯣꯏꯅ ꯃꯦꯁꯦꯖꯁꯨ ꯇ꯭ꯔꯪ ꯇ꯭ꯔꯪ ꯂꯥꯎꯃꯩ꯫ ꯌꯥꯝꯅ ꯀꯟꯅ powerful earthquake strike of Japan꯫ ꯁꯤꯗ ꯑꯩꯈꯣꯏꯒꯤ ꯁꯨꯅꯥꯃꯤꯁꯨ, ꯇ꯭ꯔꯤꯒꯔ ꯁꯨꯅꯥꯃꯤ, ꯁꯨꯅꯥꯃꯤꯒ ꯂꯣꯏꯒꯗꯣꯏ ꯃꯥꯜꯂꯦ ꯃꯥꯏ ꯃꯑꯣꯡꯁꯦ꯫ 7.2 ꯃꯥꯅ ꯍꯥꯏꯔꯤꯁꯦ꯫ ꯑꯥꯔꯊꯀ꯭ꯋꯦꯛꯁꯤ ꯖꯄꯥꯟꯗꯅꯤ, 7.2꯫ ꯍꯧꯖꯤꯛꯀꯤ ꯕ꯭ꯔꯦꯀꯤꯡ ꯅ꯭ꯌꯨꯁꯅꯤꯀꯣ, ꯑꯜ ꯖꯖꯤꯔꯥꯒꯤ꯫ ꯖꯄꯥꯟꯗ 7.2, ꯃꯈꯣꯏꯒꯤ ꯀꯔꯤ ꯍꯥꯏ, ꯃꯦꯒꯅꯤꯇ꯭ꯌꯨꯠ ꯍꯥꯏꯕꯗꯣ ꯃꯈꯣꯏꯒꯤ ꯖꯣꯔꯥ ꯍꯥꯕꯒꯤ ꯃꯥꯏ ꯃꯄꯥꯡꯒꯜꯁꯦ 7.2ꯅꯤ ꯃꯥꯁꯦ꯫ ꯍꯧꯖꯤꯛꯀꯤ ꯍꯧꯖꯤꯛ ꯑꯞꯗꯦꯠꯅꯤ꯫ ꯃꯣꯕꯥꯏꯜꯁꯦ ꯀꯥꯡꯊꯣꯛꯄꯒ ꯃꯥꯕꯨ ꯑꯣꯏꯅ ꯊꯦꯡꯅꯔꯦ ꯃꯥꯗꯨ꯫ Peace be upon you, bro. ꯀꯩꯅꯣ ꯅꯍꯤ ꯍꯟꯗꯛꯀꯤ ꯑꯩꯒꯤ ꯀꯩꯅꯣꯝꯁꯤ ꯃꯑꯣꯡ ꯃꯑꯣꯡꯒꯤꯁꯤ ꯑꯗꯨꯝꯇ ꯇꯧꯔꯛꯂꯦ꯫ ꯑꯩ ꯒ꯭ꯌꯥꯟ ꯑꯃ ꯇꯥꯗ꯭ꯔꯦ꯫ ꯃꯌꯥꯝ ꯀꯝ ꯀꯝ ꯇꯧꯅꯔꯤ? ꯅꯨꯡꯉꯥꯏꯅꯔꯤꯕ꯭ꯔꯣ? ꯆꯥꯛ ꯏꯁꯤꯡ ꯎꯅꯕ ꯌꯥꯎꯅꯔꯕ꯭ꯔꯣ? ꯄꯨꯡ ꯀꯌꯥ ꯌꯧꯔꯦ ꯑꯗꯣꯝꯗ ꯏꯇꯥꯎ ꯃꯌꯥꯝ ꯑꯝꯇ ꯍꯥꯏꯕꯤꯔꯛꯎ꯫ ꯁꯤꯗꯗꯤ ꯄꯨꯡ 5:30 ꯌꯧꯔꯦ ꯁꯥꯎꯗꯤ ꯑꯔꯕꯇ꯫ ꯑꯦꯁ, ꯏꯝꯄꯣꯔꯇꯦꯟ ꯄꯣꯠ ꯑꯃ ꯂꯩꯅꯤꯍꯦ, ꯑꯩ ꯍꯧꯖꯤꯛ ꯐꯦꯁꯕꯨꯛꯇ ꯊꯥꯡꯒꯠꯆꯔꯛꯀꯦ꯫ ꯑꯕꯨ ꯙꯥꯕꯤꯗ ꯃꯤ ꯈꯔ ꯂꯧꯒꯗꯧꯔꯤ꯫ ꯑꯕꯨ ꯙꯥꯕꯤꯗ ꯃꯤ ꯃꯈꯣꯏꯒꯤ ꯐꯥꯌꯔ ꯐꯥꯏꯇꯔ, ꯃꯗꯩꯗꯤ ꯑꯗꯨꯒꯤ ꯍꯦꯜꯄꯔ ꯑꯃ ꯑꯃ ꯃꯤ ꯌꯥꯝ ꯁꯥꯊꯤꯅ ꯂꯧꯒꯗꯧꯔꯤꯀꯣ꯫ ꯍꯌꯦꯡ ꯇꯥꯔꯤꯛ 12ꯗꯔ ꯀꯩꯅꯣꯅꯤ, ꯑꯩꯈꯣꯏꯒꯤ ꯃꯈꯣꯏꯒꯤ ꯏꯟꯇꯔꯚ꯭ꯌꯨꯁꯦ ꯑꯩ ꯍꯧꯖꯤꯛ ꯐꯦꯁꯕꯨꯛꯇ ꯑꯩ ꯊꯥꯡꯒꯠꯆꯔꯛꯀꯦ꯫ ꯐꯣꯇꯣꯅꯦ ꯀꯩꯅꯦ, ꯑꯗꯨꯒ ꯃꯣꯏꯒꯤ ꯖꯤꯃꯦꯜ ꯑꯦꯗ꯭ꯔꯦꯁꯁꯨ ꯌꯥꯎꯔꯝꯅꯤꯀꯣ꯫ ꯑꯗꯨꯗ CV ꯊꯥꯖꯤꯟꯕꯒꯤ ꯋꯥꯅꯤ ꯃꯈꯣꯏꯅ ꯍꯥꯏꯔꯤꯗꯣ꯫ ꯁꯥꯏꯂꯦꯟ ꯏꯟꯇꯔꯚ꯭ꯌꯨ ꯍꯥꯏꯕ꯭ꯔꯥ ꯃꯣꯏ, ꯀ꯭ꯂꯥꯏꯟ ꯏꯟꯇꯔꯚ꯭ꯌꯨ꯫ ꯀ꯭ꯂꯥꯏꯟ ꯏꯟꯇꯔꯚ꯭ꯌꯨꯅꯤ, ꯗꯥꯏꯔꯦꯛꯅꯤ꯫ CVꯗꯨ ꯊꯥꯖꯤꯜꯂꯒ ꯆꯦꯟꯅꯩꯗꯅꯤ ꯂꯧꯒꯗꯧꯔꯤꯁꯦ꯫ ꯑꯗꯨ ꯀꯅꯥꯒꯨꯝꯕ ꯆꯦꯟꯅꯩ, ꯍꯩꯗ꯭ꯔꯕꯥꯗ, ꯁꯦꯀꯟꯗ꯭ꯔꯕꯥꯗ ꯑꯅꯛꯄꯗ ꯂꯩꯕ ꯇꯥꯔꯒꯗꯤ ꯇ꯭ꯔꯥꯏ ꯑꯝꯇꯪ ꯇꯧꯁꯤꯟꯕꯤꯌꯣ꯫ ꯇꯣꯂꯣꯞꯁꯨ ꯐꯖꯩ, ꯑꯗꯨꯒꯤ ꯃꯊꯛꯇ ꯂꯩꯕ ꯆꯥꯕꯒꯤꯁꯨ ꯃꯈꯣꯏꯒꯤ ꯀꯝꯄꯅꯤꯒꯤꯅꯤ꯫ ꯂꯣꯏꯅ A two Z ꯂꯣꯏꯅ ꯀꯝꯄꯅꯤꯒꯤꯅꯤꯀꯣ꯫ ꯑꯗꯨ ꯌꯥꯔꯒꯗꯤ ꯑꯗꯨ ꯍꯣꯠꯅꯕꯤꯌꯨ꯫ ꯑꯗꯣ ꯑꯩꯅ ꯍꯧꯖꯤꯛ ꯔꯤꯜ ꯁꯦꯝꯂꯛꯀꯅꯤꯀꯣ ꯑꯗꯨꯒꯤ ꯃꯇꯥꯡꯗ꯫ ꯑꯗꯩꯗꯤ ꯁꯤ ꯖꯄꯥꯟꯒꯤꯁꯤ ꯀꯗꯥꯏꯗꯁꯨ ꯊꯣꯛꯂꯝꯈꯤꯔꯣꯏꯀꯣ꯫ ꯍꯧꯖꯤꯛ ꯃꯤꯅꯤꯠ 1ꯒꯤ ꯃꯃꯥꯡꯒꯤ ꯄꯥꯎꯅꯤꯀꯣ꯫ Powerful earthquake strike off Japan triggered tsunami warning꯫ ꯁꯨꯅꯥꯃꯤꯒꯤ ꯋꯥꯔꯅꯤꯡꯁꯨ ꯄꯤꯈ꯭ꯔꯦ ꯁꯤꯅꯤ꯫ ꯑꯗꯩꯗꯤ ꯍꯧꯖꯤꯛ ꯍꯧꯖꯤꯛꯇ ꯏꯖꯔꯥꯌꯦꯜꯒꯤ ꯇꯔꯞꯇꯒꯤ ꯑꯆꯧꯕ ꯄꯥꯎ ꯑꯃ ꯊꯣꯛꯂꯛꯏ꯫ ꯃꯈꯣꯏꯒꯤ ꯂꯥꯟꯃꯤꯁꯤ ꯌꯥꯝꯅ ꯁꯥꯊꯤꯅ ꯁꯣꯛꯈꯤꯕ ꯍꯥꯏꯕꯗꯨ ꯇꯥꯔꯦꯀꯣ꯫ ꯃꯤ 82,000 ꯃꯤꯑꯣꯏ ꯑꯩꯈꯣꯏꯒꯤ ꯗꯤꯃꯥꯒꯤ ꯍꯥꯂꯠ, ꯑꯗꯨꯗꯩꯗꯤ ꯃꯈꯣꯡ ꯃꯈꯨꯠ ꯇꯦꯛꯈꯤꯕ, ꯇꯣꯏꯈꯤꯕ, ꯇꯠꯈꯤꯕ, ꯃꯈꯨꯠ ꯃꯈꯣꯡ ꯇꯠꯈꯤꯕ, ꯃꯃꯤꯠ ꯇꯥꯡꯈꯤꯕ, ꯃꯁꯤꯡꯁꯤ ꯌꯥꯝꯃꯤ꯫ 20,000, 10,000, 15,000, 10,000 ꯑꯃꯅꯕꯨ ꯑꯩꯈꯣꯏꯒꯤ ꯗꯤꯃꯥꯒꯤ ꯍꯥꯂꯠ ꯐꯠꯈꯤꯗꯕ, ꯑꯗꯩ 10,000 ꯑꯃꯅꯕꯨ ꯃꯈꯨꯠ ꯇꯠꯈꯤꯕ, 10,000 ꯑꯃꯅꯕꯨ ꯃꯈꯣꯡ ꯇꯠꯈꯤꯕ, ꯁꯣꯛꯄꯁꯤ ꯀꯩꯅꯣꯝꯒꯤꯇ ꯅꯠꯇꯕ, ꯀꯔꯤ ꯍꯥꯏꯅꯤ, ꯒꯖꯥꯒꯤꯗ ꯅꯠꯇꯕ ꯍꯟꯗꯛꯀꯤ ꯂꯥꯟꯁꯤꯗ ꯁꯣꯛꯈꯤꯕꯁꯨ ꯃꯈꯣꯏꯒꯤꯁꯨ ꯌꯥꯝ ꯁꯥꯊꯤꯅ, ꯌꯥꯝ ꯁꯥꯊꯤꯅ ꯍꯥꯏꯕꯗꯨꯕꯨ ꯄꯨꯔꯥ ꯑꯩꯈꯣꯏꯒꯤ ꯑꯣꯚꯔ ꯂꯤꯃꯤꯠꯇꯅꯤ, ꯃꯈꯣꯏꯒꯤꯁꯨ ꯑꯣꯚꯔ ꯂꯤꯃꯤꯠꯇꯅꯤ ꯁꯣꯛꯈ꯭ꯔꯤꯁꯦ꯫ IDFꯀꯤꯁꯨ ꯌꯥꯝ ꯁꯥꯊꯤꯅ ꯁꯣꯛꯈꯤ꯫ ꯑꯗꯨꯒ ꯍꯧꯖꯤꯛ ꯀꯇꯔꯒꯤ ꯄ꯭ꯔꯥꯏꯝ ꯃꯤꯅꯤꯁꯇꯔ ꯑꯃꯁꯨꯡ ꯗꯣꯅꯥꯜꯗ ꯇ꯭ꯔꯝꯞ ꯑꯃꯁꯨꯡ ꯏꯖꯔꯥꯌꯦꯜꯒꯤ ꯃꯈꯣꯏꯒꯤ ꯃꯨꯁꯥꯗꯀꯤ ꯃꯀꯣꯛ ꯆꯤꯡꯕ, IDFꯀꯤ ꯃꯀꯣꯛ ꯆꯤꯡꯕ ꯐꯝꯂꯦꯒ ꯍꯧꯖꯤꯛ ꯒꯖꯥ ꯃꯅꯨꯡꯗ ꯑꯅꯤꯁꯨꯕ ꯐꯦꯁꯀꯤ ꯋꯥꯔꯤ ꯁꯥꯟꯅꯕꯒꯤ ꯊꯧꯔꯝ ꯆꯠꯊꯈ꯭ꯔꯦ꯫ 2 ꯅꯝꯕꯔꯗꯅꯕꯨ ꯄꯥꯎꯁꯦ ꯏꯝꯄꯣꯔꯇꯦꯟ ꯑꯅꯤ ꯈꯛꯇꯅꯤꯀꯣ, ꯑꯇꯩꯗꯤ ꯑꯇꯩ ꯋꯥꯔꯤ ꯁꯥꯁꯤ꯫ 2 ꯅꯝꯕꯔꯗꯅꯕꯨ ꯑꯕꯨ ꯁꯕꯥꯕ ꯍꯥꯏꯅ ꯃꯈꯣꯏꯒꯤ ꯍꯧꯖꯤꯛꯀꯤ ꯒꯖꯥ ꯃꯅꯨꯡꯗ ꯑꯔꯥꯡ ꯅꯍꯜ ꯁꯤꯈꯤꯕ ꯃꯤꯑꯣꯏꯗꯣ, ꯑꯗꯨ ꯃꯍꯥꯛꯀꯤ ꯀꯣꯝꯗꯨꯅ ꯐꯥꯎꯕ, ꯃꯍꯥꯛꯀꯤ ꯀꯣꯝ ꯍꯥꯏꯗꯤ ꯃꯍꯥꯛꯀꯤ ꯁꯥꯒꯩ, ꯃꯍꯥꯛꯀꯤ ꯄꯣꯛꯅꯐꯝ ꯑꯗꯨꯅ ꯐꯥꯎꯕ ꯃꯥꯒꯤ ꯑꯁꯤꯕ ꯍꯛꯆꯥꯡꯗꯨ ꯂꯧꯕꯗꯒꯤ ꯏꯟꯀꯥꯔ ꯇꯧꯈ꯭ꯔꯦ꯫ ꯂꯧꯕꯗꯒꯤ ꯏꯟꯀꯥꯔ ꯇꯧꯊꯣꯛꯈ꯭ꯔꯦ, ꯐꯨꯝꯂꯣꯏ ꯍꯥꯏꯅ, ꯒꯗꯥꯔꯅꯤ ꯍꯥꯏꯅ꯫ ꯒꯗꯥꯔꯅꯤ, ꯃꯥꯕꯨ ꯐꯨꯝꯂꯣꯏ, ꯃꯥꯕꯨ ꯑꯦꯛꯁꯦꯞ ꯇꯧꯔꯣꯏ, ꯃꯥꯒꯤ ꯖꯅꯥꯖꯥ ꯁꯣꯜꯂꯣꯏ ꯍꯥꯏꯅ ꯂꯥꯎꯊꯣꯛꯈ꯭ꯔꯦ꯫ ꯑꯁꯤ ꯄꯥꯎ ꯑꯅꯤꯁꯤ ꯌꯥꯝꯅ ꯏꯝꯄꯣꯔꯇꯦꯟꯅꯤ꯫ ꯑꯗꯨꯒ ꯌꯨꯀ꯭ꯔꯦꯟꯗꯁꯨ ꯌꯥꯝ ꯀꯟꯅ, ꯌꯨꯀ꯭ꯔꯦꯟꯒꯤ ꯄꯥꯎꯅꯕꯨ, ꯌꯨꯀ꯭ꯔꯦꯟꯒꯤ ꯍꯥꯏꯔꯤꯁꯤꯅꯕꯨ, ꯌꯨꯀ꯭ꯔꯦꯟꯗꯁꯨ ꯌꯥꯝ ꯆꯥꯎꯅ ꯑꯩꯈꯣꯏꯒꯤ ꯀꯩꯅꯣꯝꯒꯤ ꯇꯔꯞꯇꯒꯤ, ꯔꯁꯤꯌꯥꯒꯤ ꯇꯔꯞꯇꯒꯤ ꯌꯥꯝꯅ ꯆꯥꯎꯅ ꯔꯁꯤꯌꯥꯅ ꯑꯦꯇꯦꯛ ꯇꯧꯔꯤꯁꯤꯅ ꯍꯧꯖꯤꯛ ꯈꯥꯔꯀꯤꯞꯁꯤꯗ, ꯈꯥꯔꯀꯤꯞ ꯔꯤꯖꯟꯁꯤꯗ ꯃꯤꯑꯣꯏ ꯃꯔꯤ, ꯃꯗꯨꯗꯩꯗꯤ ꯑꯁꯤꯗ 70 ꯏꯌꯥꯔꯁꯀꯤ ꯑꯍꯜ ꯑꯃꯁꯨ ꯌꯥꯎꯏꯀꯣ꯫ ꯑꯁꯤ ꯌꯥꯎꯅ ꯅꯣꯡꯃꯥꯏꯖꯤꯡ ꯅꯨꯃꯤꯠ ꯈꯥꯔꯀꯤꯞ ꯔꯤꯖꯟꯁꯤꯗ, ꯑꯗꯨꯗꯩꯗꯤ ꯑꯁꯣꯛꯄꯅꯕꯨ ꯃꯤ 10꯫ ꯁꯤ ꯔꯁꯤꯌꯥꯒꯤ ꯑꯦꯇꯦꯛꯇꯅꯤ, ꯌꯨꯀ꯭ꯔꯦꯟꯒꯤ ꯈꯥꯔꯀꯤꯞ ꯍꯥꯏꯔꯤꯕ ꯃꯐꯝꯁꯤꯗ꯫ ꯑꯄꯨꯟꯕꯗ ꯑꯩꯈꯣꯏꯒꯤ ꯀꯌꯥꯅꯣ ꯍꯥꯏꯕꯗ ꯃꯤ 10 ꯑꯁꯣꯛꯄ, ꯑꯗꯨꯗꯩꯗꯤ ꯑꯁꯤꯕ ꯍꯛꯆꯥꯡꯅꯕꯨ ꯃꯤ ꯃꯔꯤ, ꯃꯤ ꯃꯔꯤꯁꯤꯗ ꯆꯍꯤ 70 ꯁꯨꯕ ꯃꯤꯑꯣꯏ ꯑꯃ ꯌꯥꯎꯔꯤꯀꯣ꯫ ꯃꯗꯨꯗꯩꯗꯤ ꯑꯃꯨꯛꯀ ꯁꯣꯝꯗꯅꯕꯨ ꯔꯁꯤꯌꯥꯒꯤ ꯑꯃꯨꯛꯀ ꯑꯦꯇꯦꯛꯇꯅꯕꯨ ꯃꯤ ꯑꯅꯤ ꯑꯃꯒ, ꯁꯤꯁꯨ ꯅꯣꯡꯃꯥꯏꯖꯤꯡ ꯅꯨꯃꯤꯠꯅꯤ, ꯁꯤꯅꯕꯨ ꯁꯤꯇꯤ ꯁ꯭ꯂꯣꯕꯤꯅꯁꯛ, ꯗꯣꯟꯁꯇꯦꯛ ꯍꯥꯏꯔꯤꯕ ꯃꯐꯝ ꯔꯤꯖꯟꯁꯤꯗ, ꯁ꯭ꯂꯣꯕꯤꯅꯁꯛ ꯍꯥꯏꯔꯤꯁꯤꯗ ꯃꯤꯑꯣꯏ ꯑꯅꯤ ꯑꯃ ꯁꯤꯕ, ꯃꯗꯨꯗꯩꯗꯤ ꯑꯃꯅꯕꯨ ꯁꯣꯛꯄ, ꯁꯟꯗꯦ ꯅꯨꯃꯤꯠꯇ ꯔꯁꯤꯌꯥꯒꯤ ꯑꯦꯇꯦꯛꯇꯅꯤ꯫ ꯃꯁꯤꯁꯨ ꯌꯥꯝ ꯀꯟꯅ, ꯃꯗꯨꯗꯩ ꯁꯣꯝꯗꯅ ꯑꯃꯨꯛꯀ ꯔꯁꯤꯌꯥ ꯀꯩꯅꯣꯝꯒꯤ ꯇꯔꯞꯇꯒꯤ, ꯔꯁꯤꯌꯥꯒꯤ ꯇꯔꯞꯇꯒꯤ ꯗ꯭ꯔꯣꯟꯁꯤ ꯀꯌꯥꯅꯣ ꯑꯃꯨꯛꯀ ꯀꯥꯞꯁꯤꯜꯂꯛꯏꯁꯦ? ꯗ꯭ꯔꯣꯟ 650꯫ ꯑꯁꯤꯒ ꯂꯣꯏꯅꯅ, ꯑꯁꯤ ꯉꯔꯥꯡ ꯍꯥꯏꯈ꯭ꯔ ꯃꯥꯜꯂꯦ, 51 ꯃꯤꯁꯥꯏꯜ ꯑꯣꯚꯔꯅꯥꯏꯠ ꯁꯟꯗꯦ ꯅꯨꯃꯤꯠꯇ ꯔꯁꯤꯌꯥꯒꯤ ꯇꯔꯞꯇꯒꯤ 650 ꯗ꯭ꯔꯣꯟ ꯑꯃꯁꯨꯡ 51 ꯃꯤꯁꯥꯏꯜ ꯑꯣꯚꯔꯅꯥꯏꯠꯇ, ꯁꯟꯗꯦ ꯅꯨꯃꯤꯠꯇ ꯍꯧꯈꯤꯕ ꯑꯩꯈꯣꯏꯒꯤ ꯁꯟꯗꯦ ꯅꯥꯏꯠ ꯍꯥꯏꯕ ꯇꯥꯔꯦ, ꯑꯁꯤꯗ ꯌꯥꯝ ꯁꯥꯊꯤꯅ ꯏꯟꯖꯨꯔ ꯑꯃꯁꯨꯡ ꯗꯤꯁꯇ꯭ꯔꯣꯏ ꯑꯣꯏꯕ ꯌꯨꯀ꯭ꯔꯦꯟ ꯃꯅꯨꯡꯗ꯫ ꯑꯁꯤꯅ ꯃꯔꯝ ꯑꯣꯏꯔꯒ ꯃꯈꯣꯏꯒꯤ ꯑꯦꯅꯔꯖꯤ ꯁꯦꯛꯇꯔ ꯑꯁꯤꯅꯆꯤꯡꯕꯗ ꯉꯁꯥꯏꯒꯤ ꯗ꯭ꯔꯣꯟ ꯑꯃꯁꯨꯡ ꯃꯈꯣꯏꯒꯤ ꯃꯤꯁꯥꯏꯜꯁꯤ ꯍꯤꯠ ꯑꯣꯏꯕꯒꯤ ꯋꯥꯅꯤ꯫ ꯑꯗꯣ ꯍꯧꯖꯤꯛ ꯌꯥꯝ ꯀꯟꯅ ꯂꯥꯟ ꯇꯧꯅꯔꯤꯁꯤ ꯀꯗꯥꯏꯗꯅꯣ ꯍꯥꯏꯕꯗ ꯈꯥꯔꯀꯤꯞ ꯍꯥꯏꯔꯤꯁꯦ, ꯈꯥꯔꯀꯤꯞ ꯍꯥꯏꯔꯤꯕ ꯃꯐꯝ ꯔꯤꯖꯟꯁꯤꯗꯅꯤ ꯌꯥꯝꯅ ꯀꯟꯅ ꯔꯁꯤꯌꯥꯒꯤ ꯂꯥꯟꯃꯤꯒ ꯃꯗꯨꯗꯩꯗꯤ ꯌꯨꯀ꯭ꯔꯦꯟꯒꯤ ꯂꯥꯟꯃꯤꯒ ꯌꯥꯝ ꯀꯟꯅ ꯊꯦꯡꯅꯔꯤꯁꯦ꯫ ꯔꯁꯤꯌꯥꯒꯤ ꯇꯔꯞꯇꯒꯤ ꯗ꯭ꯔꯣꯟ ꯑꯃꯁꯨꯡ ꯃꯤꯁꯥꯏꯜ ꯄꯨꯝꯅꯃꯛ ꯊꯥꯖꯤꯜꯂꯤꯁꯦ ꯈꯥꯔꯀꯤꯞ ꯍꯥꯏꯔꯤꯕ ꯔꯤꯖꯟꯁꯤꯗꯅꯦꯕ꯫ ꯃꯈꯣꯏꯒꯤ ꯁꯤꯁꯐꯥꯌꯔꯁꯤꯁꯨ ꯑꯗꯨꯝ ꯀꯔꯝ ꯃꯇꯝ ꯑꯣꯏꯒꯗꯧꯔꯤꯅꯣ ꯑꯗꯨꯗꯤ ꯈꯪꯗ꯭ꯔꯦꯀꯣ꯫ ꯐꯤꯕꯝ ꯑꯃ ꯆꯥꯗ꯭ꯔꯦ꯫ ꯑꯗꯩ ꯀꯤꯞꯁꯤꯗ ꯌꯥꯝ ꯀꯟꯅ ꯍꯥꯏꯔꯤꯁꯤ, ꯀꯤꯞꯁꯤꯗ ꯌꯥꯝ ꯀꯟꯅ ꯑꯩꯈꯣꯏꯒꯤ ꯃꯩ ꯂꯥꯡ ꯆꯥꯛꯄꯒꯤ ꯋꯥꯅꯤꯀꯣ꯫ ꯃꯤꯁꯥꯏꯜ ꯑꯦꯇꯦꯛꯁꯤꯗ ꯏꯟꯗꯁꯇ꯭ꯔꯤꯌꯦꯜ ꯑꯦꯅꯔꯖꯤ ꯏꯟꯐ꯭ꯔꯥꯁꯇ꯭ꯔꯛꯆꯔ, ꯄꯣꯜꯇꯥꯕꯥ ꯔꯤꯖꯟ, ꯄꯣꯜꯇꯥꯕꯥ ꯔꯤꯖꯟꯁꯤꯗ ꯔꯁꯤꯌꯥꯒꯤ ꯇꯔꯞꯇꯒꯤ ꯃꯈꯣꯏꯒꯤ ꯑꯦꯅꯔꯖꯤ ꯁꯦꯛꯇꯔꯗ, ꯌꯨꯀ꯭ꯔꯦꯟꯒꯤ ꯑꯦꯅꯔꯖꯤ ꯁꯦꯛꯇꯔꯗ ꯀꯥꯞꯂꯛꯄꯗ ꯃꯩ ꯂꯥꯡ ꯌꯥꯝ ꯆꯥꯛꯄꯒꯤ ꯋꯥꯅꯤ꯫ ꯃꯗꯨꯗꯩ ꯃꯈꯣꯏꯒꯤ ꯂꯥꯟꯁꯤ ꯅꯨꯃꯤꯠ ꯀꯌꯥꯅꯤ ꯁꯨꯔꯦ? ꯑꯗꯨ ꯅꯨꯃꯤꯠ 1383 ꯗꯦꯖ ꯁꯨꯈ꯭ꯔꯦꯀꯣ ꯃꯈꯣꯏꯒꯤ ꯂꯥꯟꯁꯤꯁꯨ꯫ ꯃꯗꯨꯗꯩꯗꯤ ꯁꯣꯝꯗꯅ ꯑꯃꯨꯛꯀ ꯑꯇꯩ ꯑꯇꯩꯁꯤꯗꯤ ꯕꯦꯀꯥꯔꯅꯤꯗ, ꯑꯇꯩ ꯄꯥꯎ ꯃꯈꯩꯁꯤꯗꯤ ꯍꯥꯏꯔꯁꯨ ꯀꯥꯟꯗꯦ, ꯀꯔꯤꯝꯇ ꯑꯣꯏꯗ ꯄꯥꯗꯨ ꯃꯥꯏꯀꯩ ꯃꯔꯤꯗꯒꯤ ꯈꯣꯝꯖꯤꯜꯂꯕ ꯄꯥꯎꯗꯨꯅꯤ, ꯑꯩ ꯐꯥꯜꯇꯨꯅꯤ, ꯑꯩ ꯍꯥꯏꯖꯅꯤꯡꯗꯦ꯫ ꯃꯗꯨꯗꯩꯗꯤ ꯑꯩꯈꯣꯏꯒꯤ ꯍꯧꯖꯤꯛ ꯌꯥꯝꯅ ꯀꯟꯅ ꯏꯟꯗꯤꯌꯥꯒꯤ ꯄꯥꯎ ꯃꯆꯥ ꯑꯃꯒ ꯍꯥꯏꯔꯝꯃꯒꯦ꯫ ꯏꯟꯗꯤꯌꯥꯒꯤ ꯍꯧꯖꯤꯛ ꯌꯦꯡꯉꯨ, ꯁꯤꯗ ꯏꯝꯄꯣꯔꯇꯦꯟ ꯑꯣꯏꯕ ꯍꯥꯏꯕꯨ ꯋꯦꯁ ꯕꯦꯡꯒꯣꯜꯗ ꯕꯥꯕ꯭ꯔꯤ ꯃꯁꯖꯤꯗ ꯁꯥꯗꯧꯔꯤꯕꯅꯤ ꯍꯥꯏꯅ ꯌꯥꯝꯅ ꯀꯟꯅ ꯍꯧꯖꯤꯛ ꯄ꯭ꯔꯆꯥꯔ ꯇꯧꯗꯨꯅ ꯄꯩꯁꯥ ꯈꯥꯏꯗꯅ ꯑꯃ ꯑꯃ ꯇꯧꯔꯤꯀꯣ꯫ ꯑꯁꯤꯗꯁꯨ ꯑꯩꯈꯣꯏ ꯄꯥꯉꯜ ꯏꯆꯤꯟ ꯏꯅꯥꯎ ꯃꯈꯩꯅ ꯌꯥꯝꯅ ꯀꯟꯅ ꯁꯣꯁꯤꯌꯦꯜ ꯃꯤꯗꯤꯌꯥꯁꯤꯗ ꯑꯗꯨꯒꯤ ꯄꯣꯁ ꯂꯥꯡꯁꯤ ꯇꯧꯗꯨꯅ ꯌꯦꯡꯉꯤ꯫ ꯑꯗꯨ ꯈꯖꯤꯛꯇꯪ ꯀꯣꯛꯇꯨ ꯂꯪꯊꯕꯤꯔꯒꯗꯤ ꯌꯥꯝꯅ ꯐꯒꯅꯤ ꯍꯥꯏꯅ ꯈꯜꯂꯤ꯫ ꯃꯁꯖꯤꯗ ꯁꯥꯕ ꯌꯥꯝꯅ ꯑꯐꯕ ꯄꯣꯠꯅꯤ꯫ ꯕꯥꯕ꯭ꯔꯤ ꯃꯁꯖꯤꯗ ꯑꯣꯏꯒꯦꯔꯥ, ꯑꯇꯩ ꯃꯁꯖꯤꯗ ꯑꯣꯏꯒꯦꯔꯥ, ꯑꯦꯅꯤ ꯃꯁꯖꯤꯗ ꯑꯣꯏꯒꯦꯔꯥ꯫ ꯕꯥꯕ꯭ꯔꯤ ꯃꯁꯖꯤꯗꯁꯤꯗꯤ ꯑꯩꯒꯤ ꯋꯥꯈꯜꯗꯗꯤ ꯌꯨ.ꯄꯤ.ꯗꯒꯤ ꯀꯥꯏꯈꯤꯕꯅꯤꯅ, ꯌꯨ.ꯄꯤ.ꯗ ꯍꯧꯖꯤꯛꯀꯤ ꯁꯔꯀꯥꯔꯒꯤ ꯇꯔꯞꯇꯒꯤ 5 ꯍꯦꯛꯇꯔ ꯍꯥꯏꯂ 7 ꯍꯦꯛꯇꯔꯂ ꯀꯩꯅꯣ ꯄꯤꯔꯤꯕ ꯍꯥꯏ, ꯑꯁꯤꯒꯤ ꯃꯐꯝ ꯍꯥꯏꯗ ꯕꯥꯕ꯭ꯔꯤ ꯃꯁꯖꯤꯗꯁꯦ ꯇꯥꯃꯤꯔ ꯇꯧꯅꯤꯡꯕꯅꯤ ꯑꯩꯒꯤ ꯍꯤꯁꯥꯕꯇꯗꯤ꯫ ꯑꯗꯨꯗꯒꯤ ꯃꯈꯣꯏꯅ ꯂꯧꯊꯣꯛꯈꯤꯗꯅ ꯍꯧꯖꯤꯛ ꯄꯣꯂꯤꯇꯤꯛꯁꯁꯤ ꯇꯧꯔꯒ ꯋꯦꯁ ꯕꯦꯡꯒꯜꯗ ꯍꯧꯖꯤꯛ ꯏꯂꯦꯛꯁꯟ ꯃꯌꯥꯁꯤꯗ ꯑꯆꯧꯕ ꯄꯣꯂꯤꯇꯤꯛꯁ ꯅꯥꯕ ꯇꯧꯔꯛꯏꯕ ꯍꯥꯏ꯫ ꯑꯁꯤꯗ ꯑꯩꯈꯣꯏꯒꯤ ꯑꯄꯪꯕ ꯈꯔꯅ ꯊꯣꯛꯂꯒ ꯑꯗꯨ ꯁꯥꯔꯦ, ꯑꯇꯥ ꯁꯥꯔꯦ ꯍꯥꯏꯅ ꯂꯥꯎꯔꯤꯕꯅꯦꯕ꯫ ꯑꯩ ꯂꯥꯎꯐꯝ ꯊꯣꯛꯇꯕ꯫ ꯑꯗꯨꯅꯤ ꯍꯧꯖꯤꯛ ꯇꯧꯔꯤꯕ ꯑꯍꯩ ꯂꯣꯏꯅ ꯄꯣꯂꯤꯇꯤꯛꯁꯅꯤ꯫ ꯋꯦꯁ ꯕꯦꯡꯒꯜꯒꯤ ꯄꯣꯂꯤꯇꯤꯛꯁ ꯍꯥꯏꯕꯗꯨ ꯑꯆꯧꯕ ꯄꯣꯂꯤꯇꯤꯛꯁꯅꯤꯀꯣ꯫ ꯑꯍꯩꯗ ꯈꯖꯤꯛꯇꯪ ꯒ꯭ꯌꯥꯟ ꯇꯥꯒꯅꯤꯅ꯫ ꯑꯗꯨ ꯒ꯭ꯌꯥꯟ ꯇꯥꯕꯤꯗ꯭ꯔꯦ ꯃꯤ ꯃꯈꯩꯁꯦ, ꯄꯕ꯭ꯂꯤꯛ ꯃꯈꯩꯁꯦ ꯂꯣꯏꯅ ꯑꯄꯪꯕ ꯁꯦꯝꯂꯒ, ꯑꯩ ꯋꯥꯈꯜꯗꯗꯤ ꯖꯣ ꯀꯥꯏꯔꯛꯐꯝ ꯃꯐꯝꯗꯨꯗ ꯃꯥꯕꯨ ꯇꯥꯃꯤꯔ ꯇꯧꯊꯣꯛꯀꯅꯤꯕꯅꯤ꯫ ꯑꯩꯒꯤ ꯍꯤꯁꯥꯕꯇ ꯃꯥꯕꯨ ꯁꯥꯒꯠꯀꯅꯤꯕꯅ ꯃꯥꯏ ꯃꯃꯤꯡꯗꯃꯛ ꯕꯥꯕ꯭ꯔꯤ ꯃꯁꯖꯤꯗ ꯍꯥꯏꯅ꯫ ꯑꯗꯨ ꯅꯠꯇꯕꯤꯗ ꯍꯧꯖꯤꯛ ꯑꯇꯩꯔꯣꯝꯗ ꯑꯃꯨꯛꯀ ꯄꯨꯊꯣꯛꯂꯒ ꯄꯣꯂꯤꯇꯤꯛꯁ ꯇꯧꯗꯅ, ꯆꯟꯗꯥ ꯈꯥꯏꯗꯅ, ꯃꯗꯨꯗꯩꯗꯤ ꯍꯤꯁꯇꯣꯔꯤꯁꯨ ꯀꯔꯤꯝꯇ ꯌꯥꯎꯗꯕꯤꯗ ꯑꯗꯨꯝꯇ ꯕꯥꯕ꯭ꯔꯤ ꯃꯁꯖꯤꯗ ꯁꯥꯔꯦꯅ ꯆꯣꯡꯂꯒ, ꯐꯤꯕꯝ ꯑꯃ, ꯑꯁꯤ ꯄꯨꯝꯅꯃꯛꯁꯦ ꯂꯣꯏꯅ ꯍꯧꯖꯤꯛꯀꯤ ꯂꯩꯔꯤꯕ ꯒꯣꯔꯃꯦꯟꯁꯤꯅ ꯂꯣꯏꯅ ꯁꯤꯜꯂꯤꯝꯅꯦꯕ꯫ ꯀꯔꯤ ꯌꯦꯟꯁꯥꯡ ꯍꯥꯏꯕꯕꯨ, ꯏꯇꯥꯎ, ꯑꯩꯒꯤ ꯔꯨꯃꯣꯂꯥꯁꯤꯅ ꯆꯅꯥ ꯊꯣꯡꯉꯤ, ꯑꯗꯩꯗꯤ ꯃꯥꯏ ꯇꯜ ꯍꯧꯗꯅ ꯂꯩ꯫ ꯑꯗꯨꯒ ꯇꯜꯗꯨꯒ ꯆꯅꯥꯗꯨꯒ ꯆꯥꯁꯤꯜꯂꯒꯦ꯫ ꯍꯣꯇꯦꯜꯗ ꯆꯥꯕꯁꯤ ꯆꯥꯅꯤꯡꯗ꯭ꯔꯦ ꯉꯁꯤꯁꯤ꯫ ꯍꯣꯇꯦꯜꯁꯤ ꯆꯥꯔꯔꯣꯏꯒꯦ꯫ ꯇꯜꯗꯨꯒ ꯆꯅꯥꯗꯨꯒ ꯆꯥꯔꯒꯦ꯫ ꯑꯗꯨꯅꯤ, ꯇꯜꯗꯨꯒ ꯆꯅꯥ ꯊꯣꯡꯕꯅꯦ, ꯌꯦꯡꯉꯒꯦ ꯃꯥꯒꯤꯁꯦ꯫ ꯑꯗꯣ ꯑꯩꯁꯨ ꯊꯣꯡꯗ꯭ꯔꯤꯕ ꯉꯁꯤ ꯊꯥ ꯀꯌꯥ ꯁꯨꯔꯦ ꯍꯥꯏꯕꯗ, ꯊꯥ 4-5ꯕꯨ ꯁꯨꯔꯦ ꯑꯩꯅ ꯀꯤꯆꯟ ꯆꯪꯗ꯭ꯔꯤꯁꯦ꯫ ꯍꯣꯇꯦꯜꯗ ꯆꯥꯕꯒ, ꯑꯗꯩꯗꯤ ꯃꯑꯣꯡ ꯃꯑꯣꯡꯒꯤꯅꯤ, ꯑꯗꯩꯗꯤ ꯃꯄꯨꯒꯤ ꯌꯨꯝꯗ ꯆꯥꯔꯛꯄꯒ ꯐꯤꯕꯝ ꯑꯃ ꯏꯅꯥꯏ ꯅꯥꯏꯗꯕ꯫ ꯃꯇꯝꯁꯤꯅꯅꯦ, ꯃꯇꯝꯁꯦ ꯂꯧꯊꯣꯛꯄ ꯉꯝꯗꯕ꯫ ꯑꯗꯨ ꯑꯇꯩꯗꯤ ꯀꯔꯤ ꯀꯔꯝ ꯄꯥꯎꯅꯣ? ꯃꯅꯤꯄꯨꯔ ꯂꯣꯝꯒꯤ ꯀꯔꯤ ꯀꯔꯝ ꯄꯥꯎꯅꯣ? ꯑꯗꯩꯗꯤ ꯉꯁꯥꯏ ꯀꯗꯥꯏꯗꯅꯣ ꯀꯨꯀꯤꯒꯤ ꯌꯨꯝꯗ ꯆꯠꯂꯒ BJPꯒꯤ MLA ꯈꯔꯁꯨ ꯚꯣꯠ ꯂꯥꯡ ꯅꯤꯔꯨꯕꯒꯤ ꯚꯤꯗꯤꯑꯣ ꯑꯃꯁꯨ ꯉꯔꯥꯡ ꯊꯦꯡꯅꯩ꯫ ꯑꯗꯨꯁꯨ ꯐꯩ, ꯑꯗꯨꯁꯨ ꯄꯤꯁ ꯄꯨꯔꯛꯄ ꯍꯥꯏꯔꯗꯣ ꯑꯗꯨꯝ ꯈꯣꯝꯖꯤꯜꯂꯒ ꯇꯧꯅꯗꯅ ꯂꯩꯔꯒꯗꯤ ꯀꯩꯁꯨ ꯀꯥꯟꯅꯔꯣꯏꯀꯣ꯫ ꯀꯔꯤꯒꯤ ꯍꯥꯏꯗꯤ ꯋꯥꯔꯤꯁꯤ ꯄ꯭ꯔꯖꯥꯅꯤ, ꯔꯤꯂꯤꯐ ꯀꯦꯝꯗ ꯑꯣꯏꯒꯦꯔꯥ ꯑꯃ ꯀꯦꯝꯗ ꯑꯣꯏꯒꯦꯔꯥ, ꯄꯩꯁꯥ ꯊꯕꯛꯁꯨ ꯁꯥꯟꯇꯤ ꯄꯨꯔꯛꯄꯁꯤꯅꯗꯤ ꯂꯣꯏꯅꯃꯛ ꯍꯦꯟꯅ ꯐꯔꯤꯕꯅꯤ꯫ ꯂꯣꯏꯅꯃꯛ ꯀꯥꯎꯊꯣꯛꯅꯔꯒ, ꯈꯖꯤꯛꯇꯪ ꯁꯕꯔ ꯇꯧꯅꯔꯒ, ꯍꯥꯏꯗꯣꯛ ꯍꯥꯏꯖꯤꯟ ꯇꯧꯅꯔꯒ ꯐꯝꯂꯒ ꯄꯤꯁ ꯄꯨꯔꯛꯄ ꯍꯥꯏꯕꯁꯦ ꯑꯦꯅꯤ ꯃꯐꯝꯗ, ꯃꯤꯗꯜ ꯏꯁꯇ ꯑꯣꯏꯒꯦꯔꯥ, ꯃꯅꯤꯄꯨꯔꯗ ꯑꯣꯏꯒꯦꯔꯥ, ꯏꯟꯗꯤꯌꯥꯗ ꯑꯣꯏꯒꯦꯔꯥ꯫ ꯑꯗꯨꯕꯨ ꯍꯟꯗꯛꯀꯤ ꯃꯄꯣꯛꯁꯤꯗ ꯏꯟꯗꯤꯌꯥꯒꯤ, ꯏꯌꯥꯔ ꯏꯟꯗꯤꯌꯥꯒꯤ ꯇꯤꯀꯦꯠꯀꯤ ꯃꯃꯜ ꯀꯔꯥꯍꯤ ꯎꯔꯗꯤ, ꯆꯦꯟꯅꯩꯗꯒꯤ ꯀꯔꯤ ꯍꯥꯏꯅꯤ, ꯔꯥꯖꯁꯊꯥꯟ ꯆꯠꯄ ꯑꯣꯏꯒꯦꯔꯥ, ꯕꯦꯡꯒ꯭ꯂꯣꯔ ꯆꯠꯄ ꯑꯣꯏꯒꯦꯔꯥ, ꯀꯜꯀꯇꯥꯗꯒꯤ ꯆꯦꯟꯅꯩ ꯆꯠꯄ ꯑꯣꯏꯒꯦꯔꯥ, ꯗꯤꯜꯂꯤꯗꯒꯤ ꯀꯜꯀꯇꯥ ꯂꯥꯛꯄ ꯑꯣꯏꯒꯦꯔꯥ, ꯇꯤꯀꯦꯠ ꯃꯃꯜꯁꯦ ꯂꯨꯄꯥ ꯂꯥꯈ 1, ꯑꯗꯨꯗꯩꯗꯤ 90, 90,000, 80,000 ꯁꯨꯝ, ꯀꯔꯤꯒꯤ ꯍꯥꯏꯗꯤ ꯏꯟꯗꯤꯒꯣꯒꯤ ꯃꯣꯏꯒꯤ ꯐ꯭ꯂꯥꯏꯠ ꯁꯦꯗꯨꯜꯁꯦ ꯀ꯭ꯔꯦꯁ ꯑꯣꯏꯈ꯭ꯔꯕꯅꯤꯅ, ꯄꯨꯔꯥ ꯑꯩꯈꯣꯏꯒꯤ ꯀꯦꯟꯁꯦꯜꯁꯤꯗ ꯑꯣꯏꯈ꯭ꯔꯕꯅꯤꯅ, ꯃꯔꯝ ꯑꯣꯏꯔꯒ ꯑꯇꯩ ꯑꯇꯩ ꯏꯌꯥꯔꯂꯥꯏꯟꯁꯤꯅ ꯌꯥꯝꯅ ꯑꯩꯈꯣꯏꯒꯤ ꯈꯨꯗꯣꯡꯆꯥꯕ ꯍꯥꯏꯕꯗꯣ ꯑꯗꯨ ꯂꯧꯕꯁꯨ ꯃꯌꯥꯝ ꯑꯃ ꯌꯥꯎꯈ꯭ꯔꯕ꯫ ꯑꯗꯨ ꯌꯥꯝ ꯅꯨꯡꯉꯥꯏꯇꯦ, ꯇꯧꯔꯣꯏꯗꯕꯅꯤ ꯁꯤꯒꯨꯝꯕꯁꯦ꯫ ꯑꯗꯨ ꯑꯔꯥꯡꯗꯒꯤꯗꯤ ꯑꯩꯅ ꯌꯦꯡꯉꯤꯕꯅꯤ ꯇ꯭ꯔꯦꯛꯇ, ꯐ꯭ꯂꯥꯏꯠ ꯇ꯭ꯔꯦꯀꯔꯗ ꯑꯔꯥꯡꯗꯒꯤꯗꯤ ꯐ꯭ꯂꯥꯏꯠꯁꯤ ꯃꯇꯝ ꯆꯥꯅ ꯏꯟꯗꯤꯒꯣꯁꯨ ꯄꯥꯏꯔꯦ, ꯁꯥꯎꯗꯤ ꯑꯔꯕꯇꯒꯤꯁꯨ ꯑꯣꯏꯒꯦꯔꯥ, ꯑꯇꯩꯗꯒꯤꯁꯨ ꯑꯣꯏꯒꯦꯔꯥ, ꯌꯥꯝ ꯐꯖꯅ ꯄꯥꯏꯔꯦ꯫ ꯑꯔꯥꯡꯁꯨ ꯏꯟꯗꯤꯌꯥꯒꯤ ꯐ꯭ꯂꯥꯏꯠ ꯄꯥꯏꯔꯤꯗꯨ ꯄꯨꯡ 12ꯒ 5ꯇꯅꯤ꯫ ꯑꯔꯥꯡ ꯏꯟꯗꯤꯌꯥ ꯁꯤꯗꯒꯤ ꯇꯦꯛ ꯑꯣꯐ ꯑꯣꯏꯈ꯭ꯔꯤꯗꯨ 12:15ꯗꯅꯤꯀꯣ꯫ ꯑꯗꯩꯗꯤ ꯑꯃꯨꯛꯀ ꯑꯩꯈꯣꯏꯒꯤ ꯀꯅꯦꯛꯁꯟ ꯗꯤꯜꯂꯤꯗꯒꯤ ꯀꯜꯀꯇꯥ ꯌꯧꯕ ꯐ꯭ꯂꯥꯏꯠꯇꯨꯁꯨ ꯃꯇꯝꯗ ꯄꯥꯏꯈ꯭ꯔꯦ ꯉꯔꯥꯡꯒꯤ꯫ ꯑꯗꯩ ꯀꯜꯀꯇꯥꯗꯩ ꯑꯃꯨꯛꯀ ꯁꯤꯜꯆꯔ ꯌꯧꯕꯒꯤ ꯐ꯭ꯂꯥꯏꯠꯇꯨꯁꯨ ꯃꯇꯝꯗꯨ ꯄꯥꯏꯈ꯭ꯔꯦ꯫ ꯉꯔꯥꯡꯒꯤ ꯅꯨꯃꯤꯠꯅꯤꯀꯣ꯫ ꯉꯁꯤ ꯅꯨꯡꯗꯥꯡꯒꯤ ꯑꯃꯨꯛꯀ ꯍꯣꯔꯦꯟ ꯄꯨꯡ 12ꯒꯤꯗ ꯑꯃꯨꯛꯇꯪꯒ ꯆꯪꯂꯒ ꯐ꯭ꯂꯥꯏꯠ ꯔꯥꯗꯥꯔꯗ ꯑꯃꯨꯛꯇꯪ ꯆꯪꯂꯒ ꯌꯦꯡꯉꯗꯤ ꯐꯖꯅ ꯗꯤꯇꯦꯜꯁꯇꯨ ꯈꯪꯕ ꯉꯝꯃꯅꯤ, ꯐꯖꯅ ꯄꯥꯏꯔꯤꯕ꯭ꯔꯥ ꯄꯥꯏꯗ꯭ꯔꯥ ꯍꯥꯏꯕꯗꯣ꯫ ꯑꯗꯨꯅꯤ ꯏꯇꯥꯎꯁꯤꯡ, ꯒꯥꯖꯥꯗ ꯍꯧꯖꯤꯛꯀꯤ ꯑꯕꯨ ꯁꯕꯥꯕ ꯍꯥꯏꯔꯤꯕꯒꯤ ꯍꯛꯆꯥꯡꯗꯨ ꯄꯣꯠꯂꯣꯏ ꯍꯥꯏꯕ ꯌꯥꯈꯤꯗ꯭ꯔꯦ, ꯂꯧꯈꯤꯗ꯭ꯔꯦ꯫ ꯃꯥꯒꯤ ꯀꯣꯝ, ꯃꯥꯒꯤ ꯖꯥꯇꯤ, ꯃꯥꯒ ꯍꯧꯃꯤꯟꯅꯕ ꯃꯄꯥ ꯃꯆꯥꯅꯁꯨ ꯒꯗꯥꯔꯅꯦꯅ ꯍꯥꯏꯗꯣꯛꯈ꯭ꯔꯦ꯫ ꯑꯗꯨꯗꯩꯗꯤ ꯒꯥꯖꯥ ꯃꯅꯨꯡꯗ ꯁꯣꯛꯈ꯭ꯔꯤꯁꯤ ꯍꯃꯥꯁꯀꯤ ꯃꯤꯇ ꯅꯠꯇꯦ, ꯏꯖꯔꯥꯌꯦꯜꯒꯤꯁꯨ ꯌꯥꯝ ꯁꯥꯊꯤꯅ ꯃꯤ ꯂꯥꯈ 1ꯒꯤ ꯅꯛꯌꯥꯗ ꯌꯥꯝ ꯁꯥꯊꯤꯅ ꯃꯈꯨꯠ ꯇꯦꯛꯈꯤꯕ, ꯃꯃꯤꯠ ꯎꯗꯕ, ꯃꯈꯣꯡ ꯇꯦꯛꯈꯤꯕ, ꯆꯥꯏꯈꯤꯕ, ꯃꯥꯗ꯭ꯔꯦꯗꯤ ꯗꯤꯃꯥꯒꯤ ꯁꯟꯇꯨꯂꯟ, ꯑꯩꯈꯣꯏꯒꯤ ꯀꯣꯛꯀꯤ ꯁꯟꯇꯨꯂꯟ, ꯊꯕꯛ ꯁꯨꯈꯤꯗꯕ ꯑꯁꯤꯅꯆꯤꯡꯕ ꯃꯌꯥꯝ ꯑꯃ ꯌꯥꯎꯈ꯭ꯔꯦ꯫ ꯈꯪꯉꯤꯕ꯭ꯔꯥꯅꯦ? ꯑꯗꯨ ꯇꯂꯞ ꯇꯂꯞ ꯊꯣꯛꯂꯛꯏꯕꯅꯤꯀꯣ꯫ ꯄꯨꯔꯥ ꯃꯈꯣꯏꯒꯤꯁꯨ, IDFꯀꯤꯁꯨ ꯄꯨꯔꯥ ꯃꯈ꯭ꯋꯥꯡꯁꯤ ꯄꯨꯔꯥ ꯄꯨꯝꯇꯦꯛ ꯇꯦꯛꯏꯕꯅꯤ ꯍꯟꯗꯛꯀꯤ ꯂꯥꯟꯁꯤꯗ꯫ ꯂꯥꯟ ꯆꯍꯤ 2, ꯒꯥꯖꯥ ꯃꯅꯨꯡꯗ ꯆꯍꯤ 2 ꯍꯦꯟꯅ ꯇꯧꯅꯈꯤꯕꯁꯦ, ꯁꯤꯗ ꯀꯥꯕꯛ ꯑꯃ ꯇꯦꯛꯏꯕꯅꯤ꯫ ꯑꯗꯣ ꯍꯧꯖꯤꯛ ꯀꯇꯔꯒꯤ ꯄ꯭ꯔꯥꯏꯝ ꯃꯤꯅꯤꯁꯇꯔ ꯆꯠꯂꯒ ꯗꯣꯅꯥꯜꯗ ꯇ꯭ꯔꯝꯞꯀ ꯑꯣꯏꯒꯦꯔꯥ, ꯃꯈꯣꯏꯒꯤ ꯏꯖꯔꯥꯌꯦꯜꯒꯤ ꯃꯀꯣꯛ ꯆꯤꯡꯕ ꯃꯈꯩꯒ ꯌꯥꯝ ꯀꯟꯅ ꯍꯧꯖꯤꯛ ꯑꯅꯤꯁꯨꯕ ꯐꯦꯁ ꯀꯨꯝꯊꯔꯛꯄꯩꯗꯃꯛꯇ ꯌꯥꯝꯅ ꯀꯟꯅ ꯋꯥꯁꯤ ꯅꯩꯅꯔꯤꯀꯣ꯫ ꯏꯟꯁꯥ ꯑꯜꯂꯥꯍ ꯁꯣꯏꯗꯅꯃꯛꯀꯤ ꯁꯛꯁꯦꯁ ꯑꯣꯏꯅꯤ꯫ ꯁꯣꯝꯗ ꯍꯃꯥꯁꯅꯁꯨ ꯍꯥꯏꯗꯣꯛꯈ꯭ꯔꯦ, ꯃꯈꯣꯏ ꯁꯦꯂꯦꯟꯗꯔ ꯇꯧꯅꯤ, ꯃꯈꯣꯏ ꯈꯨꯠꯂꯥꯏ ꯊꯥꯗꯣꯛꯀꯅꯤ꯫ ꯒꯥꯖꯥ ꯃꯅꯨꯡꯗ ꯀꯦꯞꯆꯔ ꯇꯧꯗꯨꯅ ꯂꯩꯔꯤꯕ ꯖꯃꯤꯟ ꯃꯈꯩ ꯂꯣꯏꯅ ꯊꯥꯗꯣꯛꯑꯒ IDFꯀꯤ ꯂꯥꯟꯃꯤ ꯊꯣꯛꯄ ꯂꯥꯛꯀꯦꯅ ꯍꯥꯏꯅ ꯍꯧꯖꯤꯛ ꯁꯤꯗꯅꯤ ꯂꯩꯔꯤꯁꯦ꯫ ꯑꯗꯨ ꯂꯥꯟꯁꯤ ꯇꯧꯅꯗ꯭ꯔꯤ ꯃꯈꯩ, ꯇꯧꯅꯗ꯭ꯔꯤ ꯃꯈꯩ ꯑꯜꯍꯝꯗꯨꯂꯤꯜꯂꯥꯍꯅꯤ꯫ ꯁꯤꯔꯤꯁꯤ ꯀꯅꯥꯅꯣ ꯍꯥꯏꯕꯗ ꯄꯕ꯭ꯂꯤꯛꯅꯤ꯫ ꯍꯟꯗꯛ ꯃꯔꯛꯁꯤꯗ ꯒꯥꯖꯥꯗ ꯅꯣꯡ ꯆꯨꯗꯅ ꯑꯩꯈꯣꯏꯒꯤ ꯀꯌꯥ ꯋꯥꯈ꯭ꯔꯦ, ꯃꯈꯣꯏꯒꯤ ꯀꯦꯝ ꯑꯣꯏꯒꯦꯔꯥ, ꯃꯈꯣꯏꯒꯤ ꯇꯝꯕꯨꯔ ꯃꯅꯨꯡꯗ ꯑꯣꯏꯒꯦꯔꯥ, ꯂꯣꯏꯅ ꯏꯁꯤꯡ ꯆꯪꯁꯤꯟꯗꯅꯅꯤ ꯌꯥꯝ ꯁꯥꯊꯤꯅ ꯋꯥꯈ꯭ꯔꯦ ꯄꯕ꯭ꯂꯤꯛ꯫ ꯑꯗꯨꯅꯤ ꯏꯇꯥꯎꯁꯤꯡ, ꯑꯗꯨꯅ ꯑꯩꯒꯤ ꯄꯥꯎꯁꯦ ꯁ꯭ꯋꯥꯏꯁꯤꯗ ꯑꯗꯨꯝ ꯂꯣꯏꯁꯤꯜꯂꯒꯦ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫